ꯁꯩꯍꯦꯟꯕꯤ, ꯑꯩꯗꯤ ꯀꯔꯤꯒꯤ ꯀꯨꯝꯊꯗꯣꯏꯅꯣ? ꯅꯪꯅꯤꯅꯦ ꯀꯨꯝꯊꯗꯣꯏꯁꯦ꯫ ꯀꯔꯤ? ꯑꯩ ꯑꯗꯨꯝ ꯀꯨꯝꯗꯧ ꯀꯥꯏꯅ? ꯑꯦ, ꯒꯥꯔꯤꯁꯦ ꯇꯥ ꯆꯥꯎꯕꯒꯤ꯫ ꯑꯩꯅꯅꯦ, ꯃꯥꯒꯤ ꯅꯨꯄꯤ ꯑꯇꯣꯝꯕꯤ ꯈꯪꯉꯦꯗꯅ꯫ ꯑꯩꯁꯨ ꯅꯪꯒꯤ ꯇꯥ ꯆꯥꯎꯕꯒꯤ ꯅꯨꯄꯤ ꯑꯍꯟꯒꯤ ꯅꯨꯄꯥ ꯑꯇꯣꯝꯕ꯫ ꯉꯁꯥꯏ ꯅꯣꯡꯉꯥꯜꯂꯛꯑꯦ, ꯍꯧꯖꯤꯛ ꯅꯨꯃꯤꯠ ꯇꯥꯈ꯭ꯔꯦ꯫ ꯉꯁꯤ ꯃꯇꯝꯁꯦ ꯂꯣꯏꯈ꯭ꯔꯦ꯫ ꯍꯌꯦꯡꯁꯨ ꯅꯣꯡꯉꯥꯜꯂꯛꯀꯅꯤ, ꯅꯨꯃꯤꯠ ꯇꯥꯈꯤꯅꯤ, ꯃꯇꯝ ꯂꯣꯏꯈꯤꯅꯤ, ꯆꯍꯤ ꯌꯥꯝꯁꯜꯂꯛꯀꯅꯤ, ꯍꯅꯨꯔꯛꯀꯅꯤ, ꯁꯤꯈꯤꯅꯤ꯫ ꯑꯗꯨꯅ ꯏꯁꯥ ꯏꯁꯥꯒꯤ ꯏꯊꯧ ꯇꯧꯅꯁꯦ꯫ ꯃꯇꯝꯁꯦ ꯌꯥꯝ ꯇꯦꯟꯕꯅꯦ꯫ ꯈꯪꯉꯕ? ꯅꯣꯏꯅ ꯐꯅ ꯑꯩꯉꯣꯟꯗ ꯉꯥꯡꯉꯁꯨ ꯑꯩꯅ ꯏꯟꯗꯧꯁꯨ ꯂꯩꯇ꯭ꯔꯦ, ꯌꯥꯗꯧꯁꯨ ꯂꯩꯇ꯭ꯔꯦ꯫ ꯑꯗꯨꯏ ꯁꯔꯨꯛꯄꯨꯗꯤ ꯅꯁꯥ ꯅꯁꯥꯒꯤ ꯅꯊꯧ ꯇꯧꯔꯒ ꯅꯨꯡꯉꯥꯏ ꯅꯨꯡꯉꯥꯏꯅ ꯂꯩꯊꯣꯛꯁꯦ, ꯀꯥꯟꯅꯗꯦ, ꯒꯥꯏꯁ꯫ ꯐꯪꯗ꯭ꯔꯕ ꯐꯪꯗ꯭ꯔꯕꯤꯁꯤꯡ, good night, love you. ꯅꯣꯡꯃꯗꯤ ꯑꯩꯁꯨ ꯑꯐꯥꯎꯕ ꯃꯤ ꯑꯃ ꯑꯣꯏꯔꯛꯈꯤꯅꯤ꯫